ꯀꯥꯂꯦꯟꯊꯥꯒꯤ ꯃꯇꯝꯗ ꯅꯨꯡꯁꯤꯠꯇ ꯌꯥꯎꯕ ꯏꯁꯤꯡ ꯃꯅꯤꯜ, UV ꯔꯦ ꯑꯃꯗꯤ ꯍꯨꯃꯥꯡꯅ ꯃꯔꯝ ꯑꯣꯏꯔꯒ ꯁꯝ ꯀꯦꯟꯕꯒꯤ ꯊꯧꯑꯣꯡ ꯆꯠꯊꯔꯤꯕ ꯑꯁꯤ ꯐꯍꯟꯅꯅꯕ ꯀꯦꯃꯤꯀꯦꯜ ꯌꯥꯎꯕ ꯄꯣꯠꯂꯝ ꯁꯤꯖꯤꯟꯅꯕꯒꯤ ꯃꯍꯨꯠ ꯆꯦꯡꯍꯤ ꯑꯃꯗꯤ UV ꯃꯍꯤ ꯁꯤꯖꯤꯟꯅꯕꯅ ꯁꯝ ꯀꯦꯟꯕ ꯍꯟꯊꯕꯇ ꯅꯠꯇꯅ ꯁꯝꯁꯨ ꯁꯣꯛꯍꯟꯗꯦ ꯍꯥꯏꯅ ꯑꯈꯪ-ꯑꯍꯩꯁꯤꯡꯅ ꯐꯣꯡꯗꯣꯔꯛꯂꯤ꯫ ꯑꯈꯪ-ꯑꯍꯩꯁꯤꯡꯅ ꯐꯣꯡꯗꯣꯔꯛꯄꯒꯤ ꯃꯇꯨꯡ ꯏꯟꯅ ꯆꯦꯡꯍꯤꯗ ꯁꯝ ꯃꯄꯥꯡꯒꯜ ꯀꯟꯈꯠꯍꯟꯕ ꯉꯝꯕ ꯑꯃꯗꯤ ꯁꯝ ꯃꯇꯦꯛ ꯇꯦꯛꯄ ꯐꯍꯟꯕ ꯉꯝꯕ ꯑꯦꯃꯤꯅꯣ ꯑꯦꯁꯤꯗ, ꯏꯅꯣꯁꯤꯇꯣꯜ, ꯚꯤꯇꯥꯃꯤन B ꯑꯃꯗꯤ E, ꯑꯦꯟꯇꯤꯑꯣꯛꯁꯤꯗꯦꯟ ꯑꯃꯗꯤ ꯃꯦꯒꯅꯦꯁꯤꯌꯝ ꯌꯥꯎꯏ꯫ ꯃꯔꯝ ꯑꯗꯨꯅ ꯆꯦꯡꯍꯤ ꯂꯨꯕꯅ ꯁꯝꯒꯤ ꯑꯦꯂꯥꯁꯇꯤꯁꯤꯇꯤ ꯍꯦꯟꯒꯠꯍꯟꯕꯒ ꯂꯣꯏꯅꯅ ꯍ꯭ꯌꯨꯃꯤꯗꯤꯇꯤ ꯑꯃꯗꯤ ꯑꯁꯥꯕ ꯃꯩꯁꯥꯅ ꯁꯝ ꯇꯦꯛꯄꯒꯤ ꯊꯧꯑꯣꯡ ꯑꯗꯨ ꯐꯍꯟꯗꯨꯅ ꯁꯝ ꯅꯧꯅ ꯍꯧꯕꯗ ꯃꯇꯦꯡ ꯄꯥꯡꯏ꯫ ꯑꯗꯨꯝ ꯑꯣꯏꯅꯃꯛ, ꯁ꯭ꯀꯦꯜꯞ ꯗ꯭ꯔꯥꯏ ꯑꯣꯏꯕ, ꯄ꯭ꯔꯣꯇꯤꯟꯗ ꯁꯦꯟꯁꯤꯇꯤꯚ ꯑꯣꯏꯕ ꯁꯝ ꯈꯣꯏꯕꯅ ꯃꯔꯝ ꯑꯣꯏꯔꯒ ꯃꯄꯥꯡꯒꯜ ꯁꯣꯟꯕꯁꯤꯡꯗꯗꯤ ꯆꯦꯡꯍꯤ ꯂꯨꯕꯒꯤ ꯀꯥꯟꯅꯕ ꯑꯗꯨ ꯐꯪꯗꯦ ꯍꯥꯏꯔꯤ꯫ ꯅꯥꯀꯜ ꯑꯃꯔꯣꯝꯗ UV ꯃꯍꯤꯗ ꯁ꯭ꯀꯦꯜꯞ ꯏꯪꯊꯍꯟꯕ ꯉꯝꯕ ꯃꯤꯅꯔꯦꯜ, ꯑꯦꯃꯤꯅꯣ ꯑꯦꯁꯤꯗ, ꯏꯂꯦꯛꯇ꯭ꯔꯣꯂꯥꯏꯠ ꯑꯃꯗꯤ ꯁꯝꯗ ꯍꯥꯏꯗ꯭ꯔꯦꯁꯟ ꯄꯤꯕ ꯅ꯭ꯌꯨꯇ꯭ꯔꯤꯑꯦꯟꯠ ꯀꯌꯥꯃꯔꯨꯝ ꯌꯥꯎꯏ꯫ ꯃꯁꯤꯅ ꯁ꯭ꯀꯦꯜꯞ ꯏꯪꯊꯍꯟꯕꯇ ꯅꯠꯇꯅ ꯍꯥꯀꯠꯆꯕ ꯐꯍꯟꯗꯨꯅ ꯁꯝ ꯃꯄꯥꯡꯒꯜ ꯐꯅ ꯍꯧꯕ ꯉꯝꯍꯜꯂꯤ꯫ ꯃꯔꯝ ꯑꯗꯨꯅ ꯍꯦꯌꯔ ꯐꯣꯂꯤꯀꯜ ꯁꯣꯟꯕ, ꯀꯦꯃꯤꯀꯦꯜꯅ ꯁꯣꯛꯍꯜꯂꯕ ꯁꯝ ꯑꯃꯗꯤ ꯁ꯭ꯀꯦꯜꯞ ꯗ꯭ꯔꯥꯏ ꯌꯥꯝꯅ ꯑꯣꯏꯕꯁꯤꯡꯁꯨ ꯆꯦꯡꯍꯤ ꯁꯤꯖꯤꯟꯅꯕꯅ ꯀꯥꯟꯅꯕ ꯑꯗꯨꯛꯀꯤ ꯃꯇꯤꯛ ꯐꯪꯍꯜꯂꯤ꯫ ꯑꯗꯨꯒ ꯁ꯭ꯀꯦꯜꯞ ꯌꯥꯝꯅ ꯍꯥꯀꯠꯆꯒꯟꯕ, ꯁꯝ ꯈ꯭ꯔꯪ-ꯈ꯭ꯔꯪ ꯂꯥꯎꯕ ꯑꯃꯗꯤ ꯂꯣ ꯄꯣꯔꯣꯁꯤꯇꯤ ꯑꯣꯏꯕ ꯁꯝꯁꯤꯡꯒꯤ ꯑꯣꯏꯅꯗꯤ UV ꯃꯍꯤ ꯁꯤꯖꯤꯟꯅꯕ ꯐꯩ ꯍꯥꯏꯅ ꯑꯈꯪ-ꯑꯍꯩꯁꯤꯡꯅ ꯃꯈꯥ ꯇꯥꯅ ꯍꯥꯏꯔꯤ꯫